ꯍꯜꯂꯣ ꯃꯌꯥꯝ, ꯑꯩ ꯑꯃꯨꯛ ꯍꯜꯂꯛꯑꯦ꯫ Welcome back to my channel. ꯑꯩꯈꯣꯏ ꯀꯩꯅꯣꯗ ꯆꯠꯂꯨꯒꯦ, ꯅꯟꯗꯤ ꯍꯤꯜ, ꯕꯦꯡꯒ꯭ꯂꯣꯔꯒꯤ ꯍꯥꯏꯇꯥꯔꯦ, ꯕꯦꯡꯒ꯭ꯂꯣꯔꯒꯤ ꯅꯟꯗꯤ ꯍꯤꯜꯁ ꯑꯗꯨꯝ ꯐꯦꯃꯁ ꯑꯣꯏꯕ ꯃꯐꯝꯅꯤꯀꯣ, ꯃꯌꯥꯝ ꯁꯨꯝ ꯆꯠꯅꯔꯝꯃꯅꯤ꯫ ꯑꯗꯣ ꯁꯤꯗꯒꯤ ꯑꯩꯈꯣꯏꯅ ꯂꯩꯔꯤꯕ ꯃꯐꯝꯁꯤꯗꯒꯤ ꯑꯗꯨꯝ ꯃꯥꯁꯦ ꯀꯤꯂꯣꯃꯤꯇꯔ 50 ꯑꯗꯨꯃꯥꯏꯅ ꯂꯥꯞꯄꯦ, 1 ꯑꯋꯥꯔꯒꯤ ꯖꯔꯅꯤꯅꯦ꯫ ꯑꯗꯣ ꯆꯠꯂꯨꯔꯒꯦ꯫ ꯑꯩ ꯃꯇꯝ ꯈꯔ ꯚꯤꯗꯤꯑꯣꯁꯦ ꯂꯦꯞꯆꯍꯧꯔꯦ ꯑꯃꯨꯛ꯫ ꯑꯗꯣ ꯍꯧꯖꯤꯛ ꯑꯩꯁꯨ ꯕꯦꯡꯒ꯭ꯂꯣꯔꯗ ꯑꯃꯨꯛ ꯂꯩꯔꯦ꯫ ꯇꯞ ꯇꯞꯅ ꯁꯨꯝ ꯚꯤꯗꯤꯑꯣ ꯊꯥꯒꯠꯄ ꯍꯧꯖꯔꯛꯑꯒꯦ ꯑꯃꯨꯛ꯫ ꯌꯦꯡꯃꯤꯟꯅꯔꯁꯦ ꯃꯈꯥ ꯇꯥꯅ꯫ ꯆꯠꯇꯣꯏ ꯃꯤꯁꯦ ꯑꯁ, ꯍꯦꯜꯃꯦꯠꯁꯤꯒ ꯌꯦꯡꯉꯣ, ꯃꯑꯣꯡꯁꯦ ꯌꯥꯝ ꯃꯥꯟꯕꯅꯦ ꯁꯤ ꯅꯨꯄꯥꯁꯦ꯫ ꯑꯩꯈꯣꯏꯒꯤ ꯗ꯭ꯔꯥꯏꯚꯔ, ꯔꯥꯏꯗꯔ ꯍꯥꯏꯇꯥꯔꯦ, ꯔꯥꯏꯗꯔ ꯑꯐꯥꯎꯕ ꯅꯨꯄꯥꯅꯤ꯫ ꯚꯩꯌꯥ, ꯕ꯭ꯂꯣꯛꯁꯤ ꯅꯪꯒꯤ ꯑꯣꯏꯅ ꯇꯧꯔꯒꯦ ꯉꯁꯤꯁꯦ꯫ ꯕ꯭ꯂꯣꯛꯁꯤ ꯅꯪꯒꯤ ꯑꯣꯏꯅ ꯇꯧꯔꯒꯦ ꯉꯁꯤꯗꯤ꯫ ꯇꯧꯊꯔꯣꯍꯦ꯫ ꯑꯩꯈꯣꯏ ꯁꯤꯗ ꯑꯅꯤ ꯑꯃꯁꯨ ꯂꯩꯔꯦ꯫ ꯑꯩꯈꯣꯏ ꯃꯔꯤ ꯆꯠꯇꯣꯏꯅꯦ ꯉꯁꯤꯁꯤꯗ꯫ ꯏꯔꯣꯝꯕꯤꯁꯤ ꯍꯥꯏꯐꯦꯠ ꯇꯧꯔꯝ ꯇꯛꯎꯕꯅꯦ꯫ ꯊꯥꯁꯨ ꯑꯥꯗ ꯊꯣꯛꯏ꯫ ꯄꯤꯛꯇꯛꯅ ꯇꯧꯔ ꯊꯣꯛꯏ ꯍꯧꯖꯤꯛ꯫ ꯉꯥꯛꯇꯪꯁꯨ ꯋꯥꯠꯂꯤ ꯅꯣꯡꯉꯥꯟꯗꯧꯁꯨ, ꯑꯗꯨꯅ ꯑꯩꯈꯣꯏ ꯌꯧꯕꯗ ꯉꯥꯟꯗꯤ ꯉꯥꯟꯗꯧꯗꯤ ꯃꯥꯟꯗꯦ, ꯃꯝꯃꯤꯀꯥꯟ ꯌꯧꯗꯧꯗꯤ ꯃꯥꯜꯂꯦ꯫ ꯌꯦꯡꯉꯁꯤ꯫ ꯆꯠꯁꯤ, ꯆꯠꯁꯤ, ꯂꯝꯕꯤꯗ ꯀꯩꯅꯣ ꯆꯥꯔꯒ ꯑꯃ ꯊꯛꯑꯒ ꯐꯖꯅ ꯊꯧꯊꯈ꯭ꯔꯁꯤ꯫ ꯑꯩꯈꯣꯏ ꯆꯠꯃꯤꯟꯅꯕ ꯃꯔꯛꯇ ꯍꯋꯥꯏ ꯌꯥꯝ ꯄꯥꯝꯕ ꯑꯉꯥꯡ ꯌꯥꯎꯔꯤꯌꯦ, ꯃꯅꯤꯡ ꯇꯣꯡꯕꯁꯦ꯫ ꯃꯣꯏꯒꯤ ꯑꯦꯌꯥꯔꯄꯣꯔꯠ ꯌꯧꯔꯝꯗꯥꯏꯒꯤ ꯇꯣꯜ ꯇꯦꯛꯁ ꯑꯃ ꯂꯩꯌꯦ, ꯑꯗꯨꯗꯣ ꯌꯧꯔꯦ꯫ ꯁꯤꯒꯤ ꯇꯣꯜ ꯇꯦꯛꯁ ꯂꯥꯟꯊꯣꯛꯑꯒ ꯑꯃꯨꯛ ꯆꯠꯈꯤꯗꯣꯏꯅꯦ꯫ ꯑꯌꯥ! ꯁꯤꯗ ꯆꯥ ꯑꯃ ꯊꯛꯈꯤꯒꯦ꯫ ꯍꯣꯏ꯫ ꯃꯣꯏ ꯆꯥꯁꯦ ꯔꯦꯗꯤꯃꯦꯗꯀꯤ ꯆꯥꯅꯦ꯫ ꯏꯪꯉꯦꯗꯅ ꯆꯥ ꯑꯃ ꯊꯛꯁꯦ, ꯍꯥ? ꯆꯥꯁꯦ ꯀꯞꯀꯁꯦ ꯅꯨꯡꯁꯤꯕꯅꯦ ꯌꯥꯝ꯫ ꯑꯁꯤ ꯆꯥꯁꯤ ꯃꯍꯥꯎ ꯂꯩ꯫ ꯃꯣꯏ ꯁꯥꯏꯠ ꯒ꯭ꯂꯥꯁꯁꯦ ꯌꯥꯝ ꯀꯥꯟꯅꯔꯦ ꯆꯥ ꯊꯝꯐꯝꯒꯤ꯫ ꯃꯩꯐꯨ ꯑꯝꯇꯪ ꯆꯥ ꯂꯩꯔꯦ, ꯆꯥ ꯊꯛꯀꯦ꯫ ꯃꯤꯁꯨ ꯃꯌꯥꯝ ꯑꯃ ꯂꯩꯅꯔꯤ ꯆꯥ ꯊꯛꯑꯒ꯫ ꯃꯣꯏꯁꯨ ꯅꯟꯗꯤ ꯍꯤꯜ ꯆꯠꯄ ꯉꯥꯛꯇ ꯑꯣꯏꯔꯝꯒꯅꯤ ꯑꯩꯅ ꯈꯟꯕꯗ, ꯑꯁꯤ ꯃꯌꯥꯝꯁꯦ꯫ ꯁꯤꯗ ꯇꯣꯜ ꯇꯦꯛꯁ ꯂꯩꯔꯦ꯫ ꯑꯗꯨꯒ ꯁꯣꯝꯗ ꯁꯨꯝ ꯆꯠꯈꯤꯗꯣꯏꯅꯦ꯫ ꯁꯤ ꯀꯃꯥꯏꯅ? ꯆꯠꯂꯒ ꯅꯟꯗꯤ ꯍꯤꯜ, ꯁꯣꯝ ꯅꯥꯀꯟꯗꯅ ꯑꯦꯌꯥꯔꯄꯣꯔꯠ, ꯁ꯭ꯇ꯭ꯔꯦꯠꯇꯅ ꯅꯟꯗꯤ ꯍꯤꯜꯅꯦ꯫ ꯑꯩ ꯑꯣꯏꯔꯣꯝꯗ ꯍꯥꯏꯒꯅꯤ ꯑꯃꯨꯛ꯫ ꯑꯦꯌꯥꯔꯄꯣꯔꯠꯇ ꯍꯥꯏꯒꯅꯤ ꯑꯃꯨꯛ, ꯁꯣꯝ ꯅꯥꯀꯟꯗꯅꯦ, ꯂꯥꯛꯑꯣ꯫ ꯊꯥꯖꯤꯜꯂꯕꯣ? ꯊꯥꯖꯤꯟꯕ ꯍꯧꯒꯗꯧꯔꯦ꯫ ꯊꯥꯖꯤꯟꯕ ꯍꯧꯗꯧꯔꯦ? ꯃꯣꯏ ꯄꯨꯡ 5 ꯊꯥꯖꯤꯟꯕ꯭ꯔꯣ? 5 ꯃꯈꯥꯏꯗꯔꯣ? 5 ꯃꯈꯥꯏ ꯇꯥꯗ꯭ꯔꯗꯤ ꯊꯥꯖꯤꯟꯗꯕ ꯃꯥꯜꯂꯦ ꯃꯣꯏ ꯒꯥꯔꯤꯁꯦ꯫ ꯁꯤꯗ ꯂꯦꯞꯄꯤ ꯃꯌꯥꯝꯁꯦ, ꯃꯣꯏ ꯒꯥꯔꯤꯁꯦ ꯄꯨꯡ 5 ꯃꯈꯥꯏ ꯇꯥꯗ꯭ꯔꯗꯤ ꯊꯥꯖꯤꯟꯗꯦ꯫ ꯑꯗꯨꯒꯤ 5 ꯃꯈꯥꯏ ꯇꯥꯕ ꯉꯥꯏꯗꯣꯏꯅꯦ ꯃꯌꯥꯝꯁꯦ꯫ ꯀ꯭ꯌꯨ ꯁꯥꯡꯅ ꯌꯧꯈ꯭ꯔꯦ ꯂꯦꯞꯄꯗ꯫ ꯏꯪꯅ ꯏꯪꯕꯅꯦ꯫ ꯑꯁꯤꯗ ꯃꯩ ꯉꯥꯛꯇ ꯂꯥꯛꯑꯣ꯫ ꯆꯨꯖꯥꯛꯇꯤ ꯌꯥꯎꯗ꯭ꯔꯣ ꯃꯥꯏꯁꯦ? ꯆꯨꯖꯥꯛ ꯂꯩꯈꯤꯗꯦ꯫ Hi, bro. Hi. Hi, hi. Hello. Say hi to my video, bhai. Hi, hi. Hi. जय बाबा लाडले। Oh. अरे, मना करनी थी तो ऐसे कर देता। इधर आ जा, इधर आ जा, इधर आ जा। ओए, इधर आ जा। Thank you, thank you. अरे भाई, उसको अच्छे से आगे ड्राइवर हम दे। हाँ? Bro, where are you from? हाँ? Bangalore only. We are also from Bangalore. No, bro, it's like, I'm from India. Oh, that's good. I'm also from India. ꯑꯩꯈꯣꯏ ꯀꯥꯡꯕꯨ ꯍꯥꯏꯁꯦ ꯒꯥꯔꯤ ꯊꯥꯖꯤꯟꯕ ꯉꯥꯏꯅꯔꯤ ꯀꯟꯅ꯫ ꯀꯩꯅꯣ ꯅꯪ ꯀꯩꯅꯣ ꯂꯩꯆꯤꯟ ꯊꯥꯔꯦ ꯅꯪ ꯃꯅꯨꯡꯗꯣ꯫ ꯁꯦ, ꯐꯣꯇꯣ ꯀꯥꯞꯄꯛꯀꯦꯁꯦ꯫ ꯀꯔꯤ ꯊꯥꯒꯦ? ꯅꯟꯗꯤ ꯍꯤꯜ ꯂꯥꯛꯄꯁꯤ ꯀꯃꯥꯏꯅ ꯇꯧꯒꯦ, ꯇꯣꯝꯕ? ꯐꯣꯇꯣ ꯀꯥꯞꯄꯤꯌꯦ ꯀꯟꯅ꯫ ꯏꯁ, ꯃꯥ ꯐꯣꯇꯣ ꯀꯟꯅ ꯐꯥꯁ ꯅꯝ ꯅꯝꯅ ꯐꯣꯇꯣ ꯀꯥꯞꯄꯤ꯫ ꯑꯦ, ꯀꯩꯅꯣꯝ ꯇꯥꯔꯦ꯫ ꯑꯣ, ꯑꯩ ꯇꯤꯐꯤꯟ ꯄꯨꯔꯛꯏꯔꯥ ꯈꯜꯂꯦ꯫ ꯌꯧꯔꯦ꯫ ꯄꯨꯡꯉꯥꯟ ꯉꯥꯟꯕꯅ ꯍꯥꯟꯈ꯭ꯔꯦꯅꯦ꯫ ꯊꯣꯛꯂꯛꯄꯗ ꯌꯦꯡꯒꯦ ꯇꯧꯔꯒ ꯅꯣꯡꯉꯥꯟꯕꯅ ꯍꯥꯟꯈ꯭ꯔꯦ꯫ ꯑꯩꯈꯣꯏ ꯀꯥꯡꯕꯨꯗꯣ ꯀꯥꯏ ꯆꯠꯈ꯭ꯔꯕꯅꯣ ꯈꯪꯗꯦ꯫ ꯇꯤꯀꯦꯠ ꯀꯛꯄ ꯆꯠꯈ꯭ꯔꯒ ꯃꯥꯡꯈ꯭ꯔꯦ꯫ ꯅꯟꯗꯤ ꯍꯤꯜꯁ ꯌꯧꯔꯦ ꯑꯩꯈꯣꯏ, ꯆꯪꯉꯦ꯫ Welcome to Nandi Hills. ꯃꯤ ꯈꯨꯌꯥꯝꯗꯤ꯫ ꯃꯣꯏꯁꯤꯗ ꯁꯟꯔꯥꯏꯁ ꯚ꯭ꯌꯨ ꯁꯤ ꯂꯩꯔꯦ, ꯁꯣꯝ ꯆꯠꯂꯣꯏ꯫ ꯆꯠꯂꯣ꯫ ꯁꯟꯔꯥꯏꯁ ꯚ꯭ꯌꯨ ꯌꯦꯡꯕ꯭ꯔꯥ ꯍꯥꯏꯕꯨ? ꯅꯨꯃꯤꯠꯅ ꯑꯩꯈꯣꯏꯅ ꯍꯥꯟꯅ ꯌꯦꯡꯈ꯭ꯔꯦ, ꯅꯨꯃꯤꯠꯅ꯫ ꯁꯟꯔꯥꯏꯁꯂꯥ ꯅꯠꯇ꯭ꯔꯒꯅ ꯃꯤ ꯔꯥꯏꯁ? ꯃꯣꯏ ꯁꯤꯁꯦ ꯈꯔ ꯉꯟꯅ ꯍꯜꯂꯗꯤ ꯐꯔꯦ꯫ ꯑꯁ, ꯐꯖꯔꯦ ꯚ꯭ꯌꯨꯁꯦ꯫ ꯃꯁꯤꯅ ꯑꯣꯜ ꯋꯦꯗ꯫ ꯋꯥꯎ꯫ ꯑꯁ꯫ ꯀꯣꯂꯦꯟ ꯌꯧꯔꯦ꯫ ꯑꯩ ꯒꯥꯔꯤ ꯃꯌꯥꯝ ꯌꯦꯡꯉꯣ꯫ ꯂꯋꯥꯏ ꯃꯆꯥ ꯃꯌꯥꯝ ꯂꯩ ꯁ꯭ꯋꯥꯏꯁꯦ꯫ ꯁꯤꯗꯒꯤ ꯆꯄ꯭ꯔꯤ ꯃꯌꯥꯝ ꯐꯥꯒꯤ ꯇꯧꯅꯤ꯫ ꯅꯣꯏ ꯂꯦꯡꯒ꯭ꯋꯦꯖ ꯈꯪꯉꯅꯤ ꯁꯤꯗꯤ꯫ ꯑꯩꯈꯣꯏꯔꯣꯝꯗ ꯑꯗꯨꯝ ꯍꯥꯏ꯫ ꯑꯩꯈꯣꯏꯔꯣꯝꯗ ꯑꯗꯨꯝ ꯍꯥꯏ꯫ ꯑꯁ꯭ꯋꯥꯏꯗꯗꯤ ꯅꯦꯠꯋꯥꯛ ꯐꯪꯉꯕ? ꯆꯠ, ꯆꯠ, ꯆꯠ꯫ ꯇꯣꯝꯕ, ꯅꯪ ꯐꯨꯔꯤꯠꯇꯣ ꯀꯩꯅꯣ, ꯎꯐꯨꯟ ꯄꯛꯄ ꯃꯥꯜꯂꯦ꯫ ꯎꯐꯨꯟ ꯄꯛꯄ ꯅꯠꯇꯦ ꯃꯥꯏꯁꯦ꯫ ꯑꯣꯔꯤꯖꯤꯅꯦꯜꯒꯤ ꯎꯐꯨꯟꯅꯦ꯫ ꯃꯥꯟꯕꯨ ꯃꯥꯜꯂꯕ? ꯅꯠꯇ꯭ꯔꯕꯅꯤꯗꯅ꯫ ꯅꯠꯇ꯭ꯔꯕꯅꯤ꯫ ꯃꯣꯏꯁꯦ ꯐꯅ ꯌꯥꯝ ꯁꯥꯡꯅ ꯀꯥꯈꯠꯂꯤꯅꯦ ꯑꯃꯨꯛ ꯈꯣꯡꯅꯁꯨ ꯑꯃꯨꯛ꯫ ꯑꯩꯈꯣꯏꯒꯤ ꯆꯩꯔꯥꯎ ꯆꯤꯡ ꯀꯥꯗꯨꯅꯤ ꯈꯟꯗꯣꯛꯑꯁꯤ꯫ ꯑꯩꯗꯤ ꯑꯥꯔꯃꯤ ꯇ꯭ꯔꯦꯅꯤꯡ ꯇꯧꯕꯅꯦ꯫ ꯀꯧꯕ꯭ꯔꯨ ꯀꯥꯕꯗꯣ? ꯂꯨꯝꯕꯅꯦ꯫ ꯂꯝꯕꯤ ꯁꯨꯃꯥꯏꯅ ꯐꯖꯅ ꯁꯦꯝꯕꯤꯔ ꯍꯥꯏꯅ ꯒꯥꯔꯤ ꯄꯥꯔꯀꯤꯡ ꯊꯝꯕꯤꯔ ꯀꯥꯍꯜꯂꯗꯤꯀꯣ꯫ ꯖꯤꯝ ꯊꯝꯍꯧꯔꯅꯦ꯫ ꯀꯌꯥꯗ ꯑꯩꯈꯣꯏꯁꯨ ꯅꯨꯡꯉꯥꯏꯒꯗꯕ꯫ ꯃꯤꯗꯣ ꯅꯣꯡꯃꯇ ꯑꯣꯏꯔꯁꯨ ꯀꯧꯕ꯭ꯔꯨ ꯈꯣꯏꯔꯝꯃꯨꯒꯦ ꯍꯥꯏꯕꯨ꯫ ꯀꯧꯕ꯭ꯔꯨ ꯈꯣꯏꯔꯝ ꯆꯠꯄꯗꯨꯗꯤ ꯂꯥꯟ ꯆꯪꯕ ꯆꯞ ꯃꯥꯟꯅꯩ꯫ ꯍꯧꯖꯤꯛꯇꯤ ꯀꯧꯕ꯭ꯔꯨ ꯆꯠꯂꯨꯔꯦꯅ ꯆꯪ ꯌꯥꯔꯦ꯫ ꯑꯗꯨꯝ ꯌꯧꯔꯅꯤ ꯑꯗꯨꯝ꯫ ꯂꯝꯕꯤꯗꯣ ꯐꯖꯅ ꯊꯝꯕꯤꯔꯗꯤꯀꯣ, ꯃꯤꯗꯣ ꯑꯍꯜ ꯂꯃꯟ ꯆꯪꯅꯤꯡꯒꯗꯕꯅꯤ꯫ ꯅꯟꯗꯤꯅꯤ ꯄꯥꯔꯂꯔ ꯂꯩꯔꯦ꯫ ISA ꯂꯧꯁꯟꯕꯗꯩ ꯍꯦꯟꯅ ꯁꯤꯁꯨ ꯂꯧꯁꯤꯜꯂꯛꯑꯕ꯫ ꯅꯟꯗꯤꯅꯤ ꯄꯥꯔꯂꯔꯁꯨ ꯂꯩꯔꯦ ꯁꯤꯗ꯫ Sunrise view. Sunrise ꯚ꯭ꯌꯨꯁꯤꯗ ꯑꯩꯈꯣꯏꯒꯤ ꯄꯥꯟꯗꯝ ꯁꯟꯔꯥꯏꯁ ꯚ꯭ꯌꯨ ꯌꯦꯡꯕ꯫ ꯅꯨꯃꯤꯠ ꯌꯦꯡꯕꯅꯤ ꯂꯥꯛꯏꯁꯦ꯫ ꯅꯪꯒꯤ ꯇꯦꯂꯦꯁꯀꯣꯞꯇꯣ ꯅꯨꯃꯤꯠ ꯌꯦꯡꯅꯕ ꯁꯤꯖꯤꯟꯅꯔꯁꯤ꯫ ꯊꯥ ꯊꯋꯥꯟꯃꯤꯆꯥꯛ ꯌꯦꯡꯅꯕ ꯍꯥꯏꯅ ꯄꯨꯔꯛꯄꯅꯦ꯫ ꯃꯥꯒꯤ ꯇꯦꯂꯦꯁꯀꯣꯞꯁꯦ ꯃꯅꯨꯡꯗ ꯇꯦꯂꯦꯁꯀꯣꯞ ꯑꯃ ꯌꯥꯎꯔꯤ꯫ ꯊꯥ ꯊꯋꯥꯟꯃꯤꯆꯥꯛ ꯌꯦꯡꯅꯕ ꯍꯥꯏꯅ ꯄꯨꯖꯔꯛꯄ꯫ ꯀꯌꯥꯝ ꯂꯥꯛꯑꯒ ꯄꯤꯛꯅꯤꯛ ꯁ꯭ꯄꯣꯠ ꯑꯣꯟꯊꯣꯛ ꯌꯥꯕꯖꯥꯠꯅꯤ꯫ ꯋꯥꯗꯤ ꯋꯥꯏ꯫ ꯑꯁ, ꯄꯨꯡꯉꯥꯟ ꯉꯥꯜꯂꯦ ꯁꯤꯗ꯫ ꯃꯝꯃꯤ ꯊꯣꯛꯄ꯫ Welcome to ꯄꯨꯡ 3ꯗꯩ ꯊꯣꯛꯂꯛꯄꯅꯦ꯫ Nandi Hills. ꯈꯣꯏ ꯄꯨꯡ ꯀꯌꯥ ꯇꯥꯔꯦ? ꯄꯨꯡ 6:30 ꯇꯥꯔꯦ, ꯄꯨꯡ 3ꯗꯩ ꯊꯣꯛꯂꯛꯑꯒ꯫ ꯄꯨꯡ 3 ꯆꯪꯕ꯫ ꯀꯥꯏ ꯆꯠꯂꯣꯏꯅꯣ? ꯂꯩꯀꯥꯏꯅꯤ ꯀꯩꯗꯧꯔꯦ, ꯂꯩꯀꯥꯏꯅꯤ, ꯂꯩꯀꯥꯏꯅꯤ꯫ ꯑꯌꯨꯛꯀꯤ ꯋꯥꯀꯤꯡ ꯂꯥꯛꯄ꯫ ꯅꯣꯏ ꯂꯩꯀꯥꯏꯅꯦꯕ? ꯂꯥꯛꯄꯅꯦ꯫ ꯀꯣꯕꯤ ꯅꯨꯡꯕꯤ, ꯈꯥꯃꯦꯟ ꯑꯁꯤꯟꯕ ꯀꯩꯀꯥ꯫ ꯑꯣ, ꯅꯨꯡꯂꯛꯁꯤꯗ? ꯂꯣꯏ ꯈꯪꯗꯦ꯫ ꯏꯪꯊꯝꯊꯥ ꯆꯪꯉꯛꯑꯦꯅ ꯁꯤꯡ ꯆꯟ ꯂꯥꯛꯄꯅꯤ꯫ ꯑꯁ꯫ ꯐꯖꯅ ꯍꯧꯗꯣꯛꯄꯁꯦ꯫ ꯁꯤꯒꯤ ꯅꯨꯡꯁꯦ ꯅꯣꯡ ꯇꯥꯕ ꯀꯥꯟꯗꯗꯤ ꯆꯠꯄ ꯉꯝꯃꯝꯃꯣꯏ꯫ ꯅꯥꯟꯊꯗꯅꯕ꯫ ꯁꯤ ꯕꯦꯡꯒ꯭ꯂꯣꯔ ꯁꯤꯂꯤꯀꯣꯟ ꯚꯦꯂꯤꯒ ꯍꯥꯏꯗꯣ ꯁꯤ ꯑꯦꯁꯀꯦꯂꯦꯇꯔ ꯊꯝꯕ ꯀꯩꯗꯧꯒꯦ ꯍꯥꯏꯕꯅꯤꯗ꯫ ꯑꯩꯈꯣꯏ ꯌꯥꯝ ꯋꯥꯅꯤꯡꯗꯕ ꯀꯥꯡꯕꯨꯅꯦ, ꯋꯥꯐꯝ ꯑꯃ ꯇꯧꯖꯕ ꯀꯥꯡꯕꯨꯅꯦ ꯍꯥꯏꯇꯥꯔꯦ ꯑꯩꯈꯣꯏꯗꯤ꯫ ꯑꯗꯨꯅꯕꯨ ꯋꯥꯐꯝ ꯑꯃ ꯇꯧꯖꯕ꯫ ꯅꯟꯗꯤꯅꯤꯁꯤ ꯌꯥꯝ ꯂꯩꯔꯦꯍꯦ꯫ ꯅꯟꯗꯤꯅꯤꯁꯤ ꯌꯥꯝ ꯁꯤꯗ ꯁꯨꯝ ꯂꯩꯔꯦꯅꯦ꯫ ꯁ꯭ꯋꯥꯏꯁꯤ ꯁꯪꯒꯣꯝ ꯌꯥꯝ ꯍꯣꯡ ꯃꯥꯜꯂꯦ꯫ ꯅꯟꯗꯤꯅꯤ ꯂꯩꯕꯒꯤ ꯅꯟꯗꯤ ꯍꯤꯜ ꯍꯥꯏꯅꯦ꯫ ꯃꯌꯥꯝꯅ ꯉꯥꯏꯅꯕ ꯁꯟꯔꯥꯏꯁ ꯑꯗꯨ ꯁꯤ ꯂꯩꯔꯦ꯫ ꯅꯨꯃꯤꯠꯇꯤ ꯑꯥ ꯌꯧꯔꯦ, ꯋꯥꯇꯣꯟ ꯌꯧꯔꯦ꯫ ꯅꯨꯃꯤꯠ ꯋꯥꯇꯣꯟ ꯌꯧꯔꯀꯥꯟꯗ ꯁꯟꯔꯥꯏꯁ ꯌꯦꯡꯕ ꯍꯥꯏꯗꯨꯅꯤ꯫ ꯑꯗ ꯁꯤ ꯑꯣꯏꯔ ꯃꯥꯜꯂꯦ ꯑꯩꯈꯣꯏ ꯌꯦꯡ ꯂꯥꯛꯏꯁꯦ꯫ ꯍꯩꯅꯧ ꯑꯃꯨꯟꯕ ꯃꯥꯟꯕ ꯑꯃ ꯂꯩꯁꯦ꯫ ꯅꯪꯒꯤ ꯇꯦꯂꯦꯁꯀꯣꯞꯇꯣ ꯄꯥꯡꯈꯠꯂꯣ꯫ ꯑꯁꯤꯅꯦ ꯀꯂꯥꯅꯒꯔ ꯍꯥꯏꯁꯦ꯫ ꯑꯗꯨ ꯂꯝꯁꯤꯗꯤ ꯌꯦꯡꯕ ꯌꯥꯅꯤ꯫ ꯑꯗ ꯀꯩꯅꯣꯒꯤ BTM lake ꯂꯩ ꯑꯗꯨꯋꯥꯏꯗ꯫ ꯑꯩꯈꯣꯏ ꯐꯥꯔꯝꯅꯤ ꯁꯤꯗ꯫ ꯈꯔ ꯅꯛꯁꯤꯜꯂꯒ ꯐꯣꯇꯣ ꯑꯃ ꯀꯥꯞꯄ꯫ ꯑꯩꯈꯣꯏ ꯀꯥ ꯂꯩꯔꯦ꯫ ꯅꯣꯏ ꯃꯥꯝꯀꯥꯒꯤ ꯀꯥ꯫ ꯑꯩ ꯒꯨꯔꯨꯖꯤ, ꯅꯨꯄꯥꯗꯨ ꯋꯥꯏꯁꯤꯜꯂꯤ꯫ ꯅꯣꯏ ꯃꯥꯝꯀꯥꯒꯤ ꯀꯩꯅꯣ ꯕꯦꯒ ꯍꯥꯏꯗꯣ ꯍꯥꯜꯂꯦ꯫ ꯑꯁ, ꯑꯁ꯭ꯋꯥꯏꯗ ꯁꯤꯗ ꯆꯪꯉꯒ ꯐꯣꯇꯣ ꯀꯥꯞꯄ꯫ ꯂꯩꯆꯤꯟ ꯊꯥ ꯈꯔ ꯋꯥꯠꯂꯦꯅꯦ꯫ ꯂꯩꯆꯤꯟ ꯊꯥꯕ꯭ꯔꯥ? ꯑꯩꯈꯣꯏ ꯂꯩꯆꯤꯟꯅ ꯄꯨꯡ ꯎꯞꯁꯤꯜꯂꯒ ꯂꯩꯕꯥꯛ ꯀꯩꯅꯣ ꯎꯗꯕꯗꯣ, ꯒ꯭ꯔꯥꯎꯟ ꯎꯗꯕꯗꯣ, ꯑꯗꯨꯃꯥꯏꯅ ꯂꯩꯔꯅꯤ꯫ ꯐꯖꯔꯦ, ꯐꯖꯔꯦ꯫ ꯈꯤꯇꯪ ꯉꯟꯅ ꯌꯧꯁꯤꯜꯂꯛꯀꯗꯕꯁꯦ ꯃꯣꯏꯅ ꯊꯦꯡꯅ ꯊꯥꯖꯤꯟꯕꯤꯗꯅ ꯉꯟꯅ ꯀꯩꯅꯣ ꯇꯧꯗ꯭ꯔꯦꯅꯦ꯫ ꯁꯤꯗ ꯅꯠꯇ꯭ꯔꯣ ꯃꯍꯦꯁ ꯅꯍꯥꯟꯋꯥꯏ ꯑꯩꯈꯣꯏ ꯑꯍꯨꯝ ꯐꯣꯇꯣ ꯀꯥꯞꯈꯤꯗꯣ? ꯁꯤꯗꯤ ꯏꯁꯩ ꯅꯣꯡꯃꯥꯏ ꯁꯤꯟ ꯌꯥꯏꯌꯦ ꯁꯤꯗ꯫ ꯑꯦ, ꯁꯤ ꯅꯍꯥꯟꯋꯥꯏ ꯂꯩꯍꯧꯗꯕꯅꯤ, ꯁꯤ ꯂꯩꯔꯝꯃꯤꯅ꯫ ꯁꯤ ꯑꯩꯈꯣꯏ ꯕꯥꯆꯧꯒꯤꯅꯤꯀꯣ꯫ ꯐꯖꯔꯦ ꯁꯤꯗꯗꯤ꯫ ꯑꯩꯈꯣꯏ ꯕꯥꯆꯧꯒꯤꯅꯦ꯫ ꯁꯤ ꯐꯖꯗ꯭ꯔꯣ? ꯐꯖꯕꯅꯦ꯫ ꯑꯗꯨ ꯁꯤꯁꯤꯅꯦ ꯉꯁꯥꯏ ꯑꯩꯅ ꯎꯠꯄꯗꯣ꯫ ꯁꯤꯅꯦ꯫ ꯂꯩꯆꯤꯟꯁꯤ ꯌꯥꯝ ꯊꯥ ꯋꯥꯠꯂꯦ꯫ ꯃꯤꯗꯤ ꯑꯥ ꯀꯦꯃꯦꯔꯥ ꯈꯤꯜꯂꯤ ꯆꯨꯗ꯭ꯔꯣ? ꯍꯥ? ꯀꯦꯃꯦꯔꯥ ꯈꯤꯜꯂꯤ ꯆꯨꯗ꯭ꯔꯣ? ꯀꯗꯥꯏꯗ? ꯁ꯭ꯇꯦꯟ ꯇꯧꯔ ꯑꯆꯧꯕ ꯑꯃ ꯇꯧꯔ꯫ ꯑꯣ, ꯇꯥꯏꯝ ꯂꯥꯞꯁ ꯅꯝꯕꯒꯤꯅꯦ꯫ ꯑꯗꯨꯅ꯫ ꯑꯁ, ꯀꯦꯛꯇꯁꯁꯤꯗꯤ ꯆꯥꯎꯔꯦꯍꯦ꯫ ꯋꯥ꯫ ꯁꯤ ꯀꯦꯛꯇꯁꯁꯤꯗꯤ꯫ ꯑꯃꯨꯖꯥ, ꯁꯤ ꯀꯦꯛꯇꯁꯁꯤ ꯀꯣꯜꯂ ꯀꯥꯞꯀꯦꯔꯥ? ꯀꯦꯛꯇꯁꯁꯤ ꯀꯣꯜ ꯍꯥꯏꯔꯣ? ꯀꯦꯛꯇꯁꯁꯤꯒ, ꯀꯦꯛꯇꯁꯁꯤꯗ ꯍꯛ ꯇꯧꯁꯤꯜꯂꯣ, ꯐꯣꯇꯣ ꯀꯥꯞꯄꯤꯒꯦ꯫ ꯁꯣꯝ ꯁꯥꯏꯗꯁꯤꯗꯤ, ꯁꯣꯝ ꯁꯥꯏꯗꯁꯤꯗꯤ꯫ ꯌꯣꯡ ꯌꯥꯝ ꯂꯩꯔꯦ꯫ ꯑꯍꯥꯟꯕꯅꯦ꯫ ꯁꯣꯝ ꯁꯥꯏꯗꯁꯤꯗꯤ ꯃꯤꯒ ꯏꯆꯠ ꯆꯠꯅꯗꯦ꯫ ꯃꯥꯜꯂꯦ ꯃꯤ꯫ ꯃꯈꯥ ꯀꯨꯝꯃ ꯐꯝꯕꯁꯦ꯫ ꯋꯥꯎ ꯑꯃ ꯌꯥꯎꯔꯤ꯫ ꯅꯪꯒꯤ ꯏꯗꯤꯠꯇꯨꯒ꯫ ꯑꯩ ꯅꯠꯇꯦ, ꯃꯁꯥꯅꯤ ꯍꯥꯏꯁꯤꯗꯤ꯫ ꯅꯨꯡꯁꯥ ꯃꯉꯥꯜꯁꯤꯒ ꯁꯦꯜꯐꯤꯒ꯫ ꯐꯖꯔꯦ, ꯐꯖꯔꯦ꯫ ꯃꯣꯏ ꯁ꯭ꯋꯥꯏꯁꯦ ꯆꯥꯕ ꯌꯥꯕ ꯊꯛꯄ ꯀꯔꯤꯝ ꯂꯩꯇꯦ꯫ ꯍꯧꯗ꯭ꯔꯤꯖꯥꯠꯂꯣ, ꯄꯥꯟꯗ꯭ꯔꯤꯖꯥꯠꯂꯣ? ꯑꯥꯗ ꯄꯥꯜꯍꯧꯔꯦꯅ꯫ ꯅꯥꯄꯤ꯫ ꯀꯩꯅꯣ ꯁꯤꯗ ꯄꯥꯜꯂꯤꯁꯤꯡꯁꯤꯅ? ꯌꯣꯡꯈꯩꯅ ꯆꯥꯏꯁꯦ ꯍꯦꯛ ꯍꯦꯛ꯫ ꯅꯪꯁꯨ ꯆꯥꯒꯦ? ꯌꯣꯡꯅ ꯆꯥꯕ, ꯌꯣꯡꯅ ꯆꯥꯕ ꯆꯥꯅꯤꯡꯉꯩꯔꯥ? ꯌꯣꯡꯅ ꯆꯥꯕ ꯃꯃꯥꯟꯅꯕ ꯑꯣꯏꯕꯩꯅꯤ꯫ ꯌꯣꯡꯈꯩ ꯆꯥꯏ ꯀꯩꯅꯣ꯫ ꯃꯤ ꯆꯥꯛ ꯂꯥꯝꯃꯗꯤ ꯌꯣꯡꯅ ꯆꯥꯕ ꯊꯤꯒꯠꯂꯛꯑꯦ ꯇꯧꯔꯤꯁꯦ꯫ ꯀꯩꯅꯣ ꯌꯣꯡꯅ ꯆꯥꯏꯁꯤꯅ ꯍꯥꯏꯗꯤ? ꯃꯥꯒꯤ ꯁꯟꯗ꯭ꯔꯣ? ꯅꯟꯗꯤ ꯀꯩꯅꯣꯗꯣ? ꯑꯦ, ꯏꯕꯦꯝꯃ ꯅꯟꯗꯤꯅꯤ ꯑꯗꯣ꯫ 11th century. ꯃꯣꯏꯒꯤ ꯅꯟꯗꯤ, ꯁꯟ ꯅꯟꯗꯤ꯫ ꯅꯟꯗꯤꯅꯤꯒꯤ ꯁꯟꯗꯨꯅꯤ꯫ ꯅꯟꯗꯤꯅꯤ ꯅꯠꯇ꯭ꯔꯣ ꯀꯩꯅꯣꯅ? ꯁꯪꯒꯣꯝ ꯏꯟꯐꯤꯅꯤꯇꯤꯗ ꯊꯣꯛꯄꯗꯣ? ꯕ꯭ꯔꯍ꯭ꯃꯁꯇ꯭ꯔꯗ꯭ꯔꯣ? ꯁꯤ ꯐꯣꯇꯣ ꯁ꯭ꯄꯣꯠꯅꯦ, ꯑꯗꯩ ꯀꯥꯞꯄꯗ꯫ ꯁꯤ ꯕꯦꯛꯒ꯭ꯔꯥꯎꯟ ꯑꯣꯏꯌꯦ꯫ ꯕ꯭ꯔꯍ꯭ꯃꯁꯇ꯭ꯔ ꯅꯠꯇꯦ, ꯕ꯭ꯔꯍ꯭ꯃꯁ꯭ꯔꯝ ꯍꯥꯏꯕꯅꯤ ꯀꯩꯅꯣ꯫ ꯕ꯭ꯔꯍ꯭ꯃꯁ꯭ꯔꯝ꯫ ꯑꯁ꯭ꯔꯝꯅꯤ꯫ ꯇꯣ꯫ ꯍꯣꯏ, ꯈꯪꯗꯦ ꯁꯨꯝ꯫ ꯑꯣ, ꯀꯦꯞ ꯇꯦꯝꯄꯜꯅꯦ꯫ ꯑꯗꯨꯅꯦ꯫ ꯀꯩ ꯍꯥꯏꯒꯦ? ꯅꯟꯗꯤ ꯍꯤꯜ꯫ ꯅꯠꯇꯦ, ꯁꯤ ꯊꯥꯏꯁꯤꯕꯣ꯫ ꯕ꯭ꯔꯍ꯭ꯃꯁ꯭ꯔꯝ꯫ ꯆꯦ, ꯈꯔ ꯑꯦꯛꯁꯄ꯭ꯂꯦꯟ ꯈꯔ ꯇꯧꯅꯦ꯫ ꯁꯤ ꯄꯥꯊꯣꯛꯄ꯭ꯔꯣ? ꯁꯤꯔꯣ? ꯒꯨꯒꯜꯗ ꯇ꯭ꯔꯥꯟꯁꯂꯦꯠ ꯇꯧꯍꯜꯂꯣ꯫ ꯑꯥꯗ ꯏꯔꯤꯁꯤ꯫ ꯂꯪꯇ꯭ꯔꯤꯛ ꯂꯪꯈꯠꯂꯦ꯫ ꯁꯣꯝ ꯅꯥꯀꯟꯁꯤꯅ ꯌꯥꯝꯅ ꯐꯤꯠꯇꯤꯡ ꯑꯣꯏꯍꯦ꯫ ꯌꯥꯝꯅ ꯁꯤꯀ꯭ꯔꯦꯠ ꯑꯣꯏꯕ ꯃꯐꯝ ꯍꯥꯏꯇꯥꯔꯦ꯫ ꯑꯩꯈꯣꯏꯅ ꯑꯦꯛꯁꯄ꯭ꯂꯣꯔ ꯇꯧꯊꯣꯛꯄ ꯍꯥꯏꯇꯥꯔꯦ꯫ ꯑꯠꯆꯥ, ꯑꯠꯆꯥ꯫ ꯑꯦꯛꯁꯄ꯭ꯂꯣꯔꯔꯅꯤꯅ ꯑꯩꯈꯣꯏꯗꯤ꯫ ꯊꯤꯖꯤꯟꯇꯤꯁꯅꯤꯅ꯫ ꯑꯩ ꯔꯤꯡ ꯁꯒꯟꯁꯤ ꯅꯥꯕꯗ ꯂꯣꯏꯔꯦ꯫ ꯑꯩꯈꯣꯏꯅ ꯊꯤꯖꯤꯟꯅꯀꯤ꯫ ꯏꯁꯤꯡ ꯅꯨꯃꯤꯠ ꯊꯣꯛꯄ ꯌꯦꯡꯅꯕ ꯂꯥꯛꯄꯅꯦ꯫ ꯅꯨꯃꯤꯠꯅ ꯑꯩꯈꯣꯏ ꯊꯣꯛꯍꯟꯈ꯭ꯔꯦ ꯍꯧꯖꯤꯛ꯫ ꯀꯦꯖꯤ 3꯫ ꯑꯥꯔꯃꯤ ꯇ꯭ꯔꯦꯅꯤꯡ ꯇꯧꯕ ꯆꯞ ꯃꯥꯟꯅꯔꯦ ꯇꯧꯔꯤꯁꯦ꯫ ꯑꯥꯔꯃꯤ ꯇ꯭ꯔꯦꯅꯤꯡ ꯁꯨꯃꯥꯏꯅ ꯇꯧꯔꯗꯤ ꯃꯤ ꯂꯣꯏ ꯄꯥꯁ ꯇꯧꯔꯅꯤ꯫ ꯃꯤ ꯂꯣꯏ ꯄꯥꯁ ꯇꯧꯔꯅꯤ꯫ ꯇꯣ, ꯄꯨꯔꯤꯁꯦ ꯌꯦꯡꯉꯣ꯫ ꯅꯪꯒꯤꯔꯣ? ꯃꯥꯒꯤ ꯍꯥꯏꯕꯅꯦ꯫ ꯄꯣ ꯑꯗꯨꯃꯥꯏꯅ ꯍꯥꯏꯕꯅꯦ꯫ ꯄꯣ ꯑꯗꯨꯃꯥꯏꯅ ꯍꯥꯏꯕꯅꯦ꯫ ꯁꯤꯗꯅꯦ꯫ ꯀꯩꯅꯣꯒꯤ꯫ Water holding. 2,28,000 ꯂꯤꯇꯔꯁ꯫ ꯑꯗꯨꯕꯨ ꯏꯁꯤꯡꯗꯤ ꯂꯩꯇ꯭ꯔꯦ꯫ ꯏꯁꯤꯡ ꯂꯩꯇ꯭ꯔꯦ꯫ ꯁꯤꯗꯤ ꯍꯤꯁꯇ꯭ꯔꯤ ꯅꯠꯇꯦ, NGOꯅ ꯁꯦꯝꯕꯅꯤ꯫ ꯄꯜꯂꯤꯁꯤꯒ 2,28,000 ꯍꯥꯏꯔꯒ꯫ ꯔꯦꯁꯇꯣꯔꯦꯁꯟ꯫ ꯔꯦꯁꯇꯣꯔꯦꯁꯟ ꯇꯧꯕ ꯍꯥꯏꯇꯥꯔꯦ, ꯍꯥꯟꯅ ꯂꯩꯔꯝꯕ ꯄꯣꯠꯇꯒꯤ꯫ ꯍꯥꯟꯅ ꯂꯩꯔꯝꯕ ꯄꯣꯠ꯫ ꯅꯣꯏꯁꯦ ꯏꯪꯂꯤꯁ ꯀꯩꯝꯇ ꯇꯝꯃꯛꯇ ꯃꯥꯜꯂꯦ꯫ ꯊꯥꯏꯅꯉꯥꯏ ꯋꯥꯔꯤꯅꯦꯕ꯫ ꯌꯥꯔꯦ, ꯑꯗꯨꯅ ꯆꯥꯎꯈꯠꯇꯕ꯫ ꯑꯁꯤꯕꯨ ꯌꯦꯡꯉꯨꯅꯦ꯫ ꯑꯁꯤꯕꯨ ꯊꯧꯕꯥꯜ ꯀꯣꯂꯦꯖꯇ BA ꯂꯣꯏꯔꯦꯅꯦ꯫ ꯑꯩꯅ ꯍꯥꯏꯕꯗꯤ ꯋꯥꯇꯔ ꯍꯣꯜꯗꯤꯡ ꯀꯦꯄꯥꯁꯤꯇꯤꯁꯤꯅꯦ꯫ ꯑꯁꯤꯗ ꯃꯃꯤꯡꯒ ꯃꯌꯥꯝ ꯑꯃ ꯂꯞ ꯂꯞꯀ ꯃꯌꯥꯝ ꯌꯦꯛꯑꯦ꯫ ꯑꯁꯤꯕꯨ ꯌꯦꯡꯉꯨꯅꯦ, ꯊꯧꯕꯥꯜ ꯀꯣꯂꯦꯖꯇ BA ꯂꯣꯏꯔꯦꯅꯦ꯫ YKLꯅꯤ꯫ ꯎꯆꯦꯛ ꯃꯈꯣꯟꯁꯤꯗꯤ꯫ ꯀꯅꯥꯒꯤ ꯁꯣꯃꯥꯟ ꯅꯨꯡꯃꯥꯟ ꯎꯔꯗꯤ ꯁꯤ ꯄꯨꯛꯅꯤꯡꯁꯦ꯫ ꯍꯥꯏ ꯍꯥꯏꯒꯗꯕꯅꯤ꯫ ꯆꯠꯂꯝꯃꯗꯤ ꯅꯪ꯫ ꯁꯤ ꯇꯣꯞ ꯀꯥꯞꯇꯣꯏꯅꯦ꯫ ꯑꯁꯣꯝ ꯃꯈꯥꯗꯒꯤ ꯅꯪ ꯌꯦꯠꯅꯕ ꯀꯥꯔꯦ꯫ ꯁꯤꯗ ꯇꯣꯞ ꯈꯤꯜꯂꯒ ꯀꯥꯞꯅꯕꯅꯤ꯫ ꯅꯨꯃꯤꯠꯂꯩ ꯃꯆꯥ ꯃꯆꯥ ꯑꯣꯏꯔ ꯃꯥꯜꯂꯦ, ꯂꯨꯟ ꯆꯣꯡꯁꯤꯜꯂꯦ꯫ ꯑꯥꯗꯩ ꯁꯤꯗ꯫ ꯇꯣꯞꯇꯨꯗꯤ ꯍꯪꯒꯥꯅꯨ, ꯃꯣꯏ ꯄꯨꯔꯛꯀꯗꯧꯅꯤ ꯑꯗꯨꯗꯤ꯫ ꯑꯥꯗꯩ ꯁꯤꯗ꯫ ꯍꯥꯏꯗꯤ, ꯁ꯭ꯋꯥꯏꯗꯩ ꯃꯤ ꯀꯥꯈꯠꯂꯦ ꯈꯔ ꯁ꯭ꯋꯥꯏ ꯀꯥꯞꯅꯗꯣꯏꯅꯤ ꯁꯤꯗꯒꯤ꯫ Fire in the hole! ꯃꯅꯤꯄꯨꯔꯗꯒꯤ ꯂꯩꯇꯕ ꯃꯣꯏ ꯁ꯭ꯋꯥꯏꯗꯗꯤ ꯍꯥꯟꯅ ꯑꯩꯈꯣꯏ ꯃꯅꯤꯄꯨꯔꯁꯤ ꯑꯍꯤꯡꯁꯥ ꯇꯧꯗꯕꯅꯤꯅ ꯂꯥꯟꯒꯨꯝꯕ ꯂꯩꯇꯦ꯫ ꯁꯣꯝ ꯁꯥꯏꯗꯁꯦ ꯍꯥꯟꯅꯗꯩꯁꯨ ꯂꯩꯖꯥꯠꯅꯤꯗ, ꯑꯩꯈꯣꯏꯅ ꯆꯠꯇꯕ꯫ ꯑꯁꯤ ꯀꯥꯏꯔꯤꯁꯦ ꯕꯣꯝꯅ ꯄꯥꯟꯈꯤꯕꯩꯅꯤ꯫ ꯀꯦꯅꯟꯅ꯫ ꯁꯣꯝꯗ ꯀꯥꯞꯄꯛꯄꯗ꯫ ꯀꯦꯅꯟ ꯂꯩꯔ ꯇꯨꯔꯒ ꯍꯥꯏꯇꯥꯔꯦ꯫ ꯑꯁ, ꯁꯤ ꯃꯐꯝꯁꯤꯗꯤ ꯑꯩꯅ ꯈꯟꯕꯗ ꯃꯌꯥꯝ ꯆꯪꯅꯔꯝꯈꯤꯔꯣꯏ ꯁ꯭ꯋꯥꯏꯁꯦ꯫ ꯅꯍꯥꯟꯗꯩ ꯅꯟꯗꯤ ꯍꯤꯜ ꯂꯥꯛꯏ ꯃꯤ ꯁ꯭ꯋꯥꯏ ꯏꯆꯪ ꯆꯪꯉꯝꯈꯤꯔꯣꯏ ꯈꯪꯉꯦ꯫ ꯚ꯭ꯌꯨꯗꯤ ꯁꯤꯗ ꯂꯣꯏ ꯂꯩꯔꯝꯃꯦ꯫ ꯊꯤ ꯐꯖꯔꯦ ꯁꯤꯗꯅꯦ꯫ ꯈꯔ ꯗꯦꯟꯖꯔꯗꯤ ꯑꯣꯏꯕ ꯃꯐꯝꯅꯦ ꯁꯤꯁꯦ꯫ ꯑꯗꯣ ꯗꯦꯟꯖꯔ ꯑꯣꯏꯕ ꯃꯐꯝꯁꯦ ꯆꯪꯉ ꯆꯪꯉꯒ ꯍꯦꯟꯅ ꯐꯖꯕ ꯂꯩꯔꯝꯃꯦ ꯍꯥꯏꯁꯦ ꯆꯨꯝꯗꯤ ꯆꯨꯝꯃꯦ꯫ ꯑꯗꯨꯅꯤ ꯑꯁꯤꯗꯒꯤ ꯌꯥꯝ ꯊꯤꯅ ꯐꯖꯈ꯭ꯔꯦ꯫ ꯑꯣ, ꯑꯗꯨꯅ ꯀꯩꯅꯣ ꯍꯥꯏꯅꯦ, ꯁ꯭ꯇꯣꯟ 700꯫ ꯅꯨꯡꯁꯤꯠꯀꯁꯤꯗꯤ ꯑꯁ ꯐꯖꯔꯦ꯫ ꯀꯔꯤ ꯐꯥꯎꯏ ꯃꯐꯝꯁꯦ ꯌꯧꯔꯛꯄꯁꯤꯗ? ꯁꯤꯅꯤ꯫ ꯅꯨꯡꯁꯥ ꯌꯥꯏꯕ ꯂꯥꯛꯄ ꯍꯥꯏꯁꯦ꯫ ꯆꯥꯛ ꯂꯥꯝ ꯐꯥꯎꯋꯦ꯫ ꯁꯤ ꯃꯐꯝꯁꯦ ꯑꯇꯣꯞꯄꯅ ꯁꯣꯝ ꯅꯥꯀꯟꯗ ꯃꯌꯥꯝ ꯌꯦꯡꯅ ꯂꯥꯛꯏ ꯃꯐꯝꯁꯦ ꯇꯣꯉꯥꯟꯕ ꯃꯐꯝꯅꯦꯕ꯫ ꯇꯣꯞ ꯇꯣꯞꯄ꯫ ꯆꯧꯀꯤꯗꯪꯒ ꯊꯥꯕꯤꯔꯛꯑꯒ ꯀꯩꯅꯣ ꯇꯧꯕꯤꯔꯗꯤ꯫ ꯊꯔꯣꯏ ꯊꯣꯡ ꯄꯨꯁꯤꯜꯂꯁꯤꯔꯥ? ꯑꯗꯨꯒ ꯑꯩꯅ ꯑꯩꯉꯣꯟꯗ ꯁꯝ ꯂꯩ꯫ ꯑꯩꯅ ꯀꯩꯅꯣ ꯇꯧꯈ꯭ꯔꯕꯅꯦ꯫ ꯑꯁꯤꯗꯒꯤ ꯄꯦꯔꯥꯒ꯭ꯂꯥꯏꯗꯤꯡ ꯇꯧꯕ꯫ ꯁꯤꯗꯒꯤ꯫ ꯆꯣꯡꯊꯕ꯫ ꯁꯤꯁꯤ ꯂꯩꯁꯦ ꯉꯁꯥꯏꯒꯤ ꯃꯣꯏꯒꯤ ꯅꯟꯗꯤꯅꯤꯒꯤ ꯄꯥꯔꯂꯔꯗꯨꯅꯦ꯫ ꯁꯤꯒꯤ ꯃꯣꯏ ꯆꯥ ꯀꯩꯀꯥꯁꯦ ꯌꯥꯝ ꯍꯥꯎꯋꯦ ꯍꯥꯏꯌꯦꯕꯀꯣ꯫ ꯍꯥꯏꯗꯤ ꯁꯪꯒꯣꯝꯗꯣ ꯌꯥꯝꯅ ꯑꯁꯦꯡꯕ ꯁꯪꯒꯣꯝꯒ ꯇꯧꯔꯒ ꯁꯦꯝꯕ ꯉꯥꯛꯇꯅꯦ꯫ ꯑꯗꯣ ꯑꯩꯈꯣꯏ ꯆꯥ ꯃꯔꯤ ꯂꯧꯔꯦ꯫ ꯆꯥ ꯊꯛꯀꯦꯅ ꯆꯥ ꯃꯔꯤ ꯂꯧꯔꯦ꯫ ꯆꯥꯁꯦ ꯃꯍꯥꯎ ꯌꯦꯡꯉꯁꯦ ꯑꯩꯈꯣꯏ ꯊꯛꯑꯒ꯫ ꯌꯨꯅꯤꯠ ꯃꯁꯤꯡ꯫ ꯌꯨꯅꯤꯠ ꯆꯥ ꯊꯛꯄꯤꯔꯣ꯫ ꯊꯥ ꯑꯃꯒꯤ ꯐ꯭ꯔꯤꯗ ꯌꯨꯅꯤꯠ꯫ ꯁꯪꯒꯣꯝ ꯃꯅꯝꯗꯤ ꯕꯪ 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 ꯅꯝꯃꯦ ꯃꯣꯏꯁꯦ ꯂꯥꯛꯄ ꯀꯥꯟꯗ ꯃꯅꯨꯡꯗ꯫ ꯃꯈꯥꯁꯤꯅꯗꯤ ꯄꯩꯁꯥ ꯊꯤꯔꯣꯅꯦ꯫ ꯍꯥꯎꯕ꯭ꯔꯥ ꯌꯦꯡꯒꯦ ꯆꯥꯁꯦ꯫ ꯀꯩꯅꯣꯒꯤꯗꯣ꯫ ꯑꯃ ꯀꯩꯅꯣꯒꯤ ꯂꯩꯕꯥꯛꯀꯤ ꯀꯞꯇ ꯍꯥꯞꯄꯗꯣ꯫ ꯑꯗꯨꯗꯣ꯫ ꯑꯗꯨꯗꯣ ꯍꯥꯎꯋꯦ꯫ ꯑꯗꯨ ꯀꯩꯅꯣꯗ꯫ ꯑꯗꯨꯗꯤ ꯊꯛ ꯂꯣꯏꯔ ꯎꯗꯨꯄꯤꯗꯣ꯫ ꯀꯔꯛ ꯆꯥꯏꯗꯣ꯫ ꯎꯗꯨꯄꯤꯗ ꯍꯥꯞꯄꯦꯕ ꯑꯗꯨꯗꯣ꯫ ꯊꯨꯒꯥꯏꯕꯗ꯫ ꯎꯗꯨꯄꯤꯗꯨꯒ ꯁꯤꯒ꯫ ꯎꯗꯨꯄꯤꯁꯨ ꯑꯦꯂꯥꯏꯆꯤꯗꯨ ꯃꯅꯝ ꯅꯝꯕꯅꯦ꯫ ꯑꯗ ꯃꯥꯏ ꯄꯣꯠ ꯌꯥꯏ, ꯎꯗꯨꯄꯤ ꯌꯥꯏ꯫ ꯎꯗꯨꯄꯤꯗꯤ ꯐꯩ ꯃꯣꯏꯗꯣ꯫ ꯃꯣꯏꯅ 15 ꯄꯤ꯫ ꯍꯥꯎꯗꯤ ꯍꯥꯎꯇꯦ, ꯇꯥꯡꯕ ꯊꯛꯄꯤꯕ ꯍꯥꯏꯇꯥꯔꯦ꯫ ꯀꯞꯇ ꯂꯣꯏꯅ ꯂꯥꯛꯄꯒꯤ ꯂꯧꯔꯦ꯫ ꯂꯥꯛꯄꯒꯤ꯫ ꯁꯉꯥꯏ ꯐꯦꯁꯇꯤꯚꯦꯜ ꯂꯥꯛꯑꯒ ꯀꯩꯅꯣꯝ ꯆꯥꯔ ꯍꯟꯕꯒꯤ ꯇꯥꯏꯞꯇ꯫ ꯅꯥꯏꯁ꯫ ꯂꯣꯏꯔꯦ, ꯉꯁꯤꯗꯤ ꯅꯟꯗꯤ ꯍꯤꯜꯁ, ꯑꯩꯈꯣꯏꯒꯤ ꯅꯟꯗꯤ ꯍꯤꯜꯁ ꯀꯣꯏꯕ ꯂꯣꯏꯔꯦ꯫ ꯑꯃ ꯁꯨꯝ ꯍꯜꯂꯅꯤ꯫ ꯁꯨꯄꯔꯃꯦꯟ ꯅꯠꯇꯕꯁꯤꯗ ꯈꯔ ꯄꯨꯡ ꯀꯌꯥ ꯇꯥꯔꯦ ꯍꯧꯖꯤꯛ? ꯃꯁꯛꯁꯦ ꯈꯔ ꯔꯥꯁꯤ ꯈꯔ ꯍꯥꯞꯄ꯫ ꯑꯗꯣ ꯃꯅꯤꯡꯗ ꯂꯥꯛꯄꯁꯦ 9 ꯇꯥꯔꯕ? ꯄꯨꯡ 8:30꯫ 8:30 ꯇꯥꯔꯦ꯫ ꯍꯟ ꯌꯥꯔꯦ, ꯍꯟ ꯌꯥꯔꯦ꯫ ꯍꯟ ꯌꯥꯔꯦ, ꯅꯨꯡꯁꯥ ꯌꯥꯝ ꯁꯥꯗ꯭ꯔꯤꯀꯥꯟ ꯍꯜꯍꯧꯔꯁꯤ꯫